23rd April 2022꯫ ꯁꯤꯟꯊꯣꯏꯕ ꯀꯦꯂꯦꯟꯗꯔꯗꯨꯗ ꯌꯦꯡꯉꯤ꯫ ꯃꯥꯏꯊꯣꯡꯗꯁꯨ ꯅꯣꯛꯐꯦꯠ ꯇꯧꯕ ꯃꯤꯅꯣꯛ ꯑꯃ ꯇꯝꯂꯛꯏ, ꯑꯗꯨꯒ ꯇꯞꯂꯞ ꯁꯣꯜꯂꯛꯏ꯫ ꯉꯁꯤꯅꯤ꯫ ꯁꯥꯎꯔꯤꯔꯣ ꯅꯪꯕꯣ? ꯑꯩ ꯂꯥꯛꯑꯣꯏ ꯍꯥꯏꯅ ꯈꯜꯂꯤꯔꯕ? ꯂꯥꯛꯀꯅꯤ꯫ ꯑꯩ ꯂꯥꯛꯀꯅꯤ꯫ ꯋꯥꯍꯩꯁꯤ ꯍꯥꯏꯔꯒ ꯇꯦꯕꯜꯗ ꯂꯩꯔꯤꯕ ꯐ꯭ꯔꯦꯝ ꯆꯟꯗꯨꯅ ꯊꯝꯂꯤꯕ ꯐꯣꯇꯣꯗꯨꯗ ꯌꯦꯡꯉꯤ꯫ ꯃꯣꯃꯣꯟ ꯅꯣꯛꯇꯨꯅ ꯂꯩ꯫ ꯐꯣꯇꯣꯗꯨꯗ ꯇꯥꯔꯤꯕ ꯁꯛꯐꯝꯗꯨ ꯌꯦꯡꯉꯤ, ꯃꯤꯠꯐꯝ ꯍꯣꯡꯗ꯫ ꯑꯗꯨꯃꯛ ꯐ꯭ꯔꯦꯝꯗꯨ ꯂꯧꯈꯠꯇꯨꯅ ꯌꯦꯡꯉꯤ꯫ ꯇꯞꯂꯞꯅ ꯑꯃꯨꯛ ꯍꯥꯏꯔꯛꯏ, "ꯑꯕꯦꯝ, ꯑꯁꯦꯡꯕꯗ ꯅꯣꯛꯄ ꯃꯤꯅꯣꯛꯇꯣ ꯎꯗꯕ ꯀꯨꯏꯔꯦꯗ꯫ ꯅꯪꯕꯨ ꯑꯩ ꯎꯅꯤꯡꯗꯕ꯭ꯔꯥꯅꯦ?" "ꯅꯪꯗꯤ ꯈꯨꯝꯃꯔꯣꯏ꯫ ꯑꯗꯨꯝ ꯑꯗꯨꯃꯥꯏꯅ ꯅꯔꯣꯜ ꯊꯣꯛꯇꯕ ꯃꯤꯒꯨꯝ ꯂꯩꯔꯣ꯫ ꯋꯥꯍꯩ ꯑꯃ ꯐꯥꯎꯕ ꯅꯨꯡꯁꯤꯅ ꯍꯥꯏꯗꯣꯛꯅꯤꯡꯗꯕ꯫ ꯍꯥꯟꯅꯒꯤ ꯃꯇꯧꯗꯣ ꯍꯣꯡꯗ꯭ꯔꯤ꯫ ꯄꯩꯕꯗꯨꯁꯨ ꯎꯗꯕ ꯀꯨꯏꯔꯦ꯫ ꯅꯪꯅ ꯁꯥꯎꯔꯒ ꯇꯝꯆꯥ ꯀꯧꯕꯗꯨꯁꯨ ꯇꯥꯗꯕ ꯀꯨꯏꯔꯦ꯫" ꯁꯤ ꯍꯥꯏꯗꯨꯅ ꯅꯣꯛꯐꯦꯠ ꯇꯧꯅ ꯐꯣꯇꯣꯗꯨꯗ ꯍꯥꯏꯐꯦꯠ ꯅꯥꯜꯂꯤ꯫ ꯍꯧꯈꯤꯕ ꯊꯧꯗꯣꯛꯀꯤ ꯇꯥꯡꯀꯛ ꯑꯃ ꯃꯇꯥꯡꯁꯤꯗ ꯈꯪꯍꯧꯗꯅ ꯅꯤꯡꯁꯤꯡꯂꯛꯄꯒꯨꯝ ꯇꯧꯔꯔꯤ꯫ ꯁꯤꯟꯊꯣꯏꯕ ꯅꯨꯡꯗꯥꯡꯒꯤ ꯄꯨꯡ 12 ꯆꯞ ꯆꯥꯅ ꯇꯥꯔꯦ꯫ ꯑꯀꯤꯕ ꯂꯩꯇ ꯒꯦꯠ ꯃꯃꯥꯡꯗ ꯂꯦꯞꯇꯨꯅ ꯂꯩ꯫ ꯅꯥꯀꯣꯡꯗꯁꯨ ꯐꯣꯟ ꯑꯃ ꯀꯟꯅ ꯅꯞꯂꯦ꯫ ꯃꯣꯅꯤꯀꯥ ꯂꯥꯛꯂꯤꯕ ꯀꯣꯜꯗꯨ ꯄꯥꯏꯈꯠꯂꯦ꯫ "ꯀꯩꯅꯣ ꯑꯍꯤꯡꯁꯤꯗ ꯇꯝꯆꯥ?" "ꯀꯩꯅꯣ, ꯅꯪꯕꯨ ꯉꯁꯤ ꯅꯨꯃꯤꯠꯁꯦ ꯀꯥꯎꯔꯕꯣ?" "ꯑꯁ, ꯑꯝꯇ ꯇꯨꯝꯒꯦ, ꯑꯩ ꯌꯥꯝ ꯇꯨꯝꯅꯤꯡꯉꯦꯕ꯫" "ꯑꯕꯦꯝ꯫" "Happy anniversary꯫" Monica ꯃꯃꯤꯠꯇꯨ ꯈꯪꯄꯥꯡ ꯄꯥꯡꯊꯣꯔꯛꯏ, ꯑꯗꯨꯒ ꯂꯠꯂꯤ ꯂꯠꯂꯤ, "ꯇꯝꯆꯥ꯫" "ꯉꯁꯤꯒꯤ ꯅꯨꯃꯤꯠꯁꯦ ꯐꯥꯎ ꯈꯪꯕꯤꯗ꯭ꯔꯕꯅꯤꯅꯦ?" "ꯅꯠꯇꯦꯕ, ꯑꯩꯁꯦ ꯇꯨꯝꯊꯔꯨꯔꯦ, ꯑꯗꯨꯒꯤꯅꯤ꯫ ꯈꯪꯗꯤ ꯈꯪꯈꯤꯕꯅꯦꯕ꯫" "ꯅꯨꯡꯁꯤꯕ ꯌꯧꯗꯦꯕꯣ ꯅꯪꯅ ꯑꯩꯁꯦ꯫" "ꯏꯁ, ꯅꯠꯇꯦ ꯀꯩꯁꯨ꯫ ꯃꯤ ꯌꯥꯝ ꯅꯨꯡꯁꯤ ꯈꯪꯕ꯭ꯔꯥ? ꯀꯥꯎꯈꯤꯕꯩꯅꯦ꯫" "ꯑꯗꯣ꯫" "ꯍꯥꯏꯔꯛꯑꯣ꯫" "ꯃꯄꯥꯟꯗ ꯍꯥꯏꯐꯦꯠ ꯊꯣꯛꯎꯗꯅ꯫" "ꯀꯩꯗꯧꯕ ꯑꯍꯤꯡꯁꯤꯗꯕꯣ?" "ꯍꯥꯏꯐꯦꯠꯇꯪꯅꯦꯕ꯫" ꯃꯣꯅꯤꯀꯥ ꯍꯤꯞꯂꯝꯕꯗꯨ ꯐꯨꯛ ꯍꯧꯒꯠꯂꯦ, ꯑꯗꯨꯒ ꯕꯦꯜꯀꯣꯅꯤꯒꯤ ꯊꯣꯡꯗꯣ ꯍꯥꯡꯗꯣꯛꯇꯨꯅ ꯒꯦꯠꯔꯣꯝꯗ ꯌꯦꯡꯂꯛꯑꯦ꯫ ꯎꯔꯦ ꯅꯨꯄꯥ ꯑꯃ ꯃꯈꯣꯡ ꯀꯥꯔꯟ ꯆꯟꯗꯨꯅ ꯂꯦꯞꯇꯨꯅ ꯂꯩꯕꯗꯣ꯫ "ꯀꯩꯗꯧꯔꯤꯕ ꯅꯪꯗꯤ ꯑꯍꯤꯡꯁꯤꯗ? ꯍꯜꯂꯨ, ꯊꯦꯡꯉꯤ ꯃꯤ ꯇꯝꯆꯥ꯫" "ꯍꯜꯂꯣꯏ, ꯁꯨꯃꯥꯏꯅ ꯁꯨꯝ ꯌꯦꯡꯅꯔ ꯂꯩꯔꯁꯤ꯫" "ꯇꯝꯆꯥ꯫" "ꯍꯥꯎ, ꯀꯩ ꯍꯥꯏꯒꯦ ꯅꯨꯡꯁꯤꯕꯤ?" "ꯊꯦꯡꯉꯦ, ꯍꯜꯂꯣꯕ꯫" "ꯑꯁꯦꯡꯕꯩꯔꯣ?" "ꯑꯋꯣꯏꯕꯩꯅꯦ꯫" "ꯂꯥꯎ, ꯊꯣꯛꯂꯣ꯫" ꯀꯩꯒꯤꯅꯣ? ꯆꯦꯜꯂꯁꯤ꯫ ꯑꯦ, ꯀꯨꯏꯔꯣꯏꯕ꯫ ꯐꯠ꯫ ꯀꯨꯏꯔꯣꯏꯁꯦ꯫ ꯐꯠ ꯂꯥꯎꯊꯣꯛꯂꯣ꯫ ꯇꯜꯂꯤ ꯆꯣ꯫ ꯌꯥꯔꯣꯏ ꯃꯤ꯫ ꯑꯅꯝ ꯀꯟꯒꯅꯨꯕ꯫ ꯑꯅꯝ ꯅꯠꯇꯤꯌꯦ, ꯍꯥꯏꯖꯕꯅꯤ꯫ ꯃꯇꯧꯗꯨꯅꯤ ꯑꯅꯝ ꯀꯟꯕ ꯍꯥꯏꯔꯤꯁꯦ꯫ ꯑꯅꯝꯁꯨ ꯀꯟꯖꯗꯦ, ꯄꯥꯛꯅꯝꯁꯨ ꯅꯝꯖꯗꯦ꯫ ꯔꯥꯁꯤꯁꯦ꯫ ꯅꯣꯏꯗꯩ ꯍꯦꯟꯅ ꯀꯪꯕ꯭ꯔꯣ? ꯍꯣꯏ꯫ ꯑꯗꯣ, ꯍꯥꯏꯔꯛꯑꯣ꯫ ꯁꯨꯝ ꯁꯨꯃꯥꯏꯅ ꯌꯦꯡꯕꯁꯦ ꯅꯨꯡꯉꯥꯏꯇ꯭ꯔꯣ? ꯁꯛ ꯁꯛ ꯎꯅꯔꯦ꯫ ꯐꯣꯟꯗ ꯋꯥꯔꯤ ꯁꯥꯟꯅꯕꯁꯦ ꯃꯍꯥꯎ ꯑꯃꯅꯤꯀꯣ꯫ ꯌꯥꯝ ꯈꯠꯂꯦ꯫ ꯅꯪꯅ ꯇꯝꯕꯤꯕꯅꯤ꯫ ꯏꯁ, ꯑꯩꯗꯤ ꯇꯝꯁꯨ ꯇꯝꯕꯤꯈꯤꯗꯦ꯫ ꯇꯝꯕꯤ꯫ ꯊꯃꯣꯏꯗ ꯍꯪꯕꯅꯤ꯫ ꯊꯃꯣꯏꯅꯁꯨ ꯇꯨꯃꯤꯟꯅ ꯍꯥꯏꯗꯣꯔꯛꯏ ꯃꯤꯁꯛꯇꯣ꯫ ꯀꯃꯥꯏꯅ ꯍꯥꯏꯔꯛꯏꯕ? ꯂꯝꯍꯦꯟꯕꯤ ꯑꯉꯥꯡ ꯑꯃ ꯂꯩꯕꯗꯨꯅꯅꯤ꯫ ꯊꯃꯣꯏ ꯃꯥꯗꯤ ꯃꯔꯥꯜ ꯂꯩꯇꯦ ꯁꯤꯅꯤ꯫ ꯑꯩꯁꯨ ꯊꯃꯣꯏꯁꯦ ꯃꯔꯣꯜ ꯂꯣꯟꯕ ꯍꯧꯔꯛꯑꯦꯅ꯫ ꯀꯩ ꯍꯥꯏꯅ? ꯍꯅꯨꯕ ꯑꯃ ꯂꯩꯕꯗꯣ ꯌꯥꯝ ꯌꯦꯡꯅꯤꯡꯗꯕꯒꯤ ꯃꯔꯣꯜ꯫ ꯍꯅꯨꯕꯅ ꯑꯉꯥꯡ ꯂꯧꯕꯁꯤꯅꯤ ꯌꯥꯝ ꯅꯩꯗꯣꯏꯁꯦ꯫ ꯌꯥꯔꯦ ꯍꯜꯂꯣ ꯃꯤ꯫ ꯉꯥꯏꯍꯥꯛꯇꯪ ꯀꯨꯝꯊꯔꯛꯑꯣꯕ꯫ ꯃꯣꯅꯤꯀꯥ ꯁꯤꯟꯊꯣꯏꯕꯒꯤ ꯅꯤꯡꯉꯥꯏꯗ ꯌꯥꯗꯕ ꯉꯝꯗ꯭ꯔꯦ꯫ ꯃꯈꯥꯗ ꯇꯞꯂꯤ ꯇꯞꯂꯤ ꯇꯧꯗꯨꯅ ꯀꯨꯝꯊꯔꯛꯏ꯫ ꯃꯤ ꯂꯩꯕ꯭ꯔꯥ ꯍꯥꯏꯗꯅꯁꯨ ꯌꯦꯡꯉꯤ꯫ ꯅꯥꯛ ꯑꯣꯏ꯫ ꯀꯨꯝꯊꯔꯛꯏꯕꯗꯣ ꯃꯈꯣꯜ ꯊꯣꯛꯀꯅꯤ ꯈꯟꯕꯒꯤꯔꯥ ꯆꯄꯜꯗꯣ ꯃꯈꯨꯠꯅ ꯄꯥꯏꯗꯨꯅ ꯀꯨꯝꯊꯔꯛꯏ꯫ ꯌꯨꯝꯒꯤ ꯊꯣꯡ ꯑꯆꯧꯕꯗꯨ ꯇꯞꯅ ꯃꯈꯣꯜ ꯊꯣꯛꯍꯟꯗ ꯍꯥꯡꯗꯣꯛꯂꯒ ꯃꯄꯥꯟ ꯊꯣꯛꯂꯛꯏ꯫ ꯍꯨꯔꯥꯟꯕꯤꯒꯤ ꯁꯛꯂꯣꯟꯅꯤ ꯃꯇꯧꯗꯣ꯫ ꯅꯨꯡꯁꯤꯕ ꯃꯥꯒꯤꯗꯃꯛꯇ ꯇꯧꯕ ꯉꯝꯗꯕ ꯂꯩꯇꯦ ꯍꯥꯏꯅ ꯎꯠꯅꯤꯡꯂꯤꯕ꯭ꯔꯥ? ꯌꯨꯝꯗꯨꯒꯤ ꯃꯤꯑꯣꯏ ꯑꯃ ꯍꯦꯛ ꯈꯪꯈꯤꯕꯗ ꯂꯣꯏꯔꯕꯅꯤ꯫ ꯑꯗꯨꯕꯨ ꯃꯥꯅ ꯆꯨꯡꯗꯦ꯫ ꯑꯅꯝ ꯀꯟꯕ ꯃꯍꯥꯛꯀꯤꯗꯃꯛꯇ ꯄꯨꯝꯅꯃꯛ ꯉꯝꯒꯅꯤ ꯍꯥꯏꯅ ꯈꯟꯈ꯭ꯔꯦ꯫ ꯃꯣꯅꯤꯀꯥ ꯇꯞꯂꯤ ꯇꯞꯂꯤ ꯈꯣꯡꯊꯥꯡꯗꯨ ꯊꯥꯡꯗꯨꯅ ꯒꯦꯠꯔꯣꯝꯗ ꯂꯥꯛꯏ꯫ ꯒꯦꯠꯇꯨ ꯍꯥꯡꯗꯣꯛꯂꯗꯤ ꯃꯈꯣꯜ ꯊꯣꯛꯈ꯭ꯔꯅꯤ ꯄꯥꯈꯠꯄꯅ ꯒꯦꯠ ꯃꯌꯥꯗꯨꯗ ꯆꯪꯂꯛꯇꯨꯅ ꯇꯞꯂꯞ ꯀꯧꯔꯛꯏ꯫ "ꯇꯝꯆꯥ!" ꯁꯤꯟꯊꯣꯏꯕ ꯃꯇꯧꯗꯣ ꯅꯣꯛꯅꯤꯡꯕ, ꯅꯨꯡꯁꯤꯕ ꯑꯅꯤꯁꯤ ꯌꯥꯟꯁꯤꯟꯅꯈ꯭ꯔꯦ꯫ "ꯃꯄꯥꯟꯗ ꯐꯖꯅ ꯊꯣꯛꯂꯧꯗꯅ꯫ ꯒꯦꯠꯁꯦ ꯆꯥꯎꯕꯅꯤꯅ ꯃꯈꯣꯜ ꯊꯣꯛꯂꯅꯤꯕ, ꯑꯗꯨꯒꯤꯅꯦ꯫" "ꯏꯁꯦ, ꯑꯣꯟꯊꯣꯛꯄꯅꯤꯗꯀꯣ ꯕꯦꯝ꯫ ꯁꯤꯗ ꯁꯨꯝ ꯍꯥꯏꯔꯛꯑꯣꯕ꯫ ꯄꯣꯠ ꯑꯃ ꯄꯤꯒꯗꯧꯕꯅꯤ꯫ ꯂꯪꯉꯛꯑꯣ, ꯑꯩ ꯑꯣꯛꯀꯦ꯫" "ꯀꯔꯤꯅꯣꯗ? ꯒꯦꯠꯁꯦ ꯍꯥꯡꯉꯗꯤ ꯃꯈꯣꯟ ꯌꯥꯝ ꯍꯧꯔꯅꯤꯕ꯫" "ꯍꯧꯔꯣꯏꯕ, ꯐꯖꯅ ꯇꯞꯅ ꯍꯥꯡꯗꯣꯔꯛꯑꯣ꯫" "ꯑꯝꯇ ꯉꯥꯏꯌꯨꯀꯣ, ꯑꯩ ꯑꯝꯇ ꯌꯦꯡꯒꯦꯕ꯫" ꯁꯤ ꯍꯥꯏꯗꯨꯅ ꯊꯣꯡꯗꯣ ꯇꯞꯅ ꯍꯥꯡꯗꯣꯛꯏ꯫ ꯃꯈꯣꯜꯗꯤ ꯈꯔ ꯊꯣꯛꯂꯦ꯫ ꯇꯨꯡ ꯍꯟ ꯍꯟꯗꯨꯅꯁꯨ ꯌꯦꯡꯂꯤ, ꯀꯅꯥ ꯂꯥꯛꯏ ꯍꯥꯏꯅ꯫ ꯃꯄꯥꯟꯗ ꯊꯣꯛꯂꯛꯏ꯫ ꯁꯤꯟꯊꯣꯏꯕ ꯂꯦꯞꯇꯨꯅ ꯂꯩꯔꯝꯕꯗꯨ ꯎꯕꯗ ꯅꯣꯛꯐꯦꯠ ꯇꯧꯅ, "ꯀꯩ ꯄꯤꯖꯗꯣꯏꯅꯣ?" ꯁꯤꯟꯊꯣꯏꯕ ꯏꯉꯥꯎ ꯉꯥꯎꯖꯕꯤ, ꯏꯆꯝ ꯆꯝꯖꯕꯤ ꯃꯍꯥꯛꯀꯤ ꯃꯇꯧꯗꯨ ꯎꯕꯗ ꯅꯨꯡꯁꯤꯕꯅ ꯂꯣꯏꯔꯦ꯫ "ꯀꯩ ꯆꯥꯅꯤꯡꯒꯦ?" "ꯑꯃ ꯍꯦꯛꯇ꯫" "ꯑꯄꯥꯝꯕ ꯂꯩꯕꯤꯗꯣꯏꯅꯤ꯫" "ꯍꯧꯖꯤꯛꯂꯥ? ꯄꯨꯡꯁꯤꯗ ꯊꯣꯡ ꯂꯣꯜꯂꯝꯃꯅꯤꯗ ꯍꯧꯖꯤꯛꯇꯤ꯫" "ꯍꯣꯏꯕ, ꯑꯗꯣ ꯀꯩꯅꯣ ꯁꯠ ꯁꯠ ꯍꯥꯏꯔꯛꯑꯣꯕ꯫" ꯁꯤꯟꯊꯣꯏꯕ ꯅꯣꯛꯃꯤ ꯅꯣꯛꯃꯤ ꯇꯧꯗꯨꯅ ꯈꯥꯝꯂꯤꯕ ꯒꯥꯔꯤ ꯑꯗꯣꯝꯗ ꯆꯪꯈ꯭ꯔꯦ꯫ ꯑꯗꯨꯒ ꯒꯥꯔꯤꯒꯤ ꯊꯣꯡꯗꯣ ꯍꯥꯡꯗꯣꯛꯇꯨꯅ ꯔꯣꯁ ꯕꯨꯀꯦ ꯐꯖꯕ ꯑꯃ ꯃꯈꯨꯠꯇ ꯄꯥꯏꯔꯒ ꯂꯥꯛꯏ꯫ ꯑꯗꯨꯒ ꯃꯣꯅꯤꯀꯥꯗ ꯄꯤꯗꯨꯅ, "ꯍꯦꯄꯤ ꯑꯦꯅꯤꯚꯔꯁꯔꯤ, ꯑꯕꯦꯟ꯫" "Thanks, ꯑꯝꯆꯥ꯫" "ꯅꯪꯗꯤ ꯔꯦꯗ ꯔꯣꯁ ꯌꯥꯝ ꯄꯥꯝꯕꯗꯨꯗꯅꯦ ꯁꯤ ꯉꯥꯛꯇ ꯑꯣꯏꯅ ꯄꯤꯔꯛꯑꯕꯅꯤ꯫" "ꯌꯥꯔꯦ, ꯁꯤꯅ ꯄꯦꯟꯖꯔꯦ꯫" "ꯑꯍꯦꯟꯕ ꯅꯤꯔꯔꯣꯏꯗ꯭ꯔꯣ?" "ꯅꯤꯔꯔꯣꯏ꯫" "ꯑꯗꯨꯑꯣꯏꯗꯤ ꯍꯔꯥꯎꯅ ꯁꯨꯃꯥꯏꯅ ꯁꯨꯝ ꯂꯩꯁꯤꯀꯣ, ꯄꯨꯟꯁꯤ ꯆꯨꯞꯄ꯫" "ꯑꯕꯦꯝ꯫" "ꯀꯩ ꯍꯥꯏꯒꯦ?" ꯁꯤꯟꯊꯣꯏꯕ ꯄꯣꯀꯦꯠꯇꯒꯤ ꯄꯤꯛꯇꯛ ꯇꯧꯕ ꯔꯤꯡ ꯃꯆꯥ ꯑꯃ ꯂꯧꯊꯣꯛꯏ, ꯑꯗꯨꯒ ꯃꯣꯅꯤꯀꯥꯒꯤ ꯃꯈꯨꯠꯇꯨ ꯂꯥꯝꯗꯨꯅ ꯇꯞꯅ ꯁꯤꯖꯤꯟꯕꯤ꯫ "ꯈꯨꯗꯣꯞꯁꯤꯅ ꯑꯩꯅ ꯍꯥꯏꯅ ꯈꯜꯂꯨꯀꯣ꯫ ꯅꯪꯒ ꯑꯗꯨꯝ ꯂꯣꯏꯅꯗꯨꯅ ꯂꯩꯅꯤꯡꯉꯤ, ꯊꯥꯗꯣꯛꯅꯤꯡꯗꯦ꯫ ꯃꯤꯀꯨꯞ ꯑꯃꯐꯥꯎ ꯃꯃꯤ ꯑꯣꯏꯅ ꯏꯟꯅꯖꯒꯦ꯫ ꯅꯪꯒꯤ ꯃꯃꯤ꯫ ꯑꯩ ꯇꯥꯝꯆꯥ ꯊꯥꯗꯣꯛꯇꯨꯅ ꯆꯠꯂꯣꯏꯌꯦ꯫ ꯅꯪꯒꯤ ꯅꯥꯛꯇ ꯑꯗꯨꯝ ꯂꯩꯗꯣꯏꯅꯦ, ꯑꯗꯨꯝ ꯂꯦꯡꯗꯅ꯫ ꯊꯋꯥꯏꯁꯨ ꯍꯛꯆꯥꯡꯁꯨ ꯅꯪꯒꯤ ꯉꯥꯛꯇ꯫ ꯁꯤꯈ꯭ꯔꯁꯨꯅꯦ, ꯚꯨꯠ ꯑꯣꯏꯔꯒ ꯀꯣꯏꯏꯟ ꯏꯟꯅꯗꯣꯏꯕ꯫ ꯈꯪꯉꯕ?" ꯃꯦꯀ꯭ꯌꯨꯔꯁꯅ, "ꯁꯤꯟꯊꯣꯏꯕ꯫" ꯁꯤꯟꯊꯣꯏꯕ ꯃꯄꯤꯗꯨ ꯐꯠ ꯇꯩꯊꯣꯛꯏ꯫ ꯐꯣꯇꯣꯗꯨ ꯇꯦꯕꯜꯗ ꯊꯝꯈ꯭ꯔꯦ, ꯑꯗꯨꯒ ꯃꯅꯤꯡꯗ ꯍꯥꯏꯐꯦꯠ ꯑꯣꯟꯊꯣꯛꯇꯨꯅ, "ꯀꯩꯗꯧꯔꯦ?" "ꯃꯪꯂꯒ ꯂꯦꯞꯄ ꯂꯩꯕꯗꯨꯗ ꯀꯩꯗꯧꯔꯕꯅꯣꯅ ꯌꯦꯡꯕ ꯂꯥꯛꯏꯅꯦ꯫" "ꯀꯩꯁꯨ ꯇꯧꯗꯦꯗ꯫" "ꯊꯕꯛ ꯑꯃ ꯂꯩ ꯆꯠꯀꯅꯤ ꯍꯥꯏꯗꯥꯏꯅꯦ?" "ꯍꯧꯖꯤꯛ ꯆꯠꯇꯣꯔꯕꯅꯤ꯫" "ꯐꯔꯦ, ꯐꯖꯅ ꯆꯠꯊꯣꯛꯎꯀꯣ꯫" ꯋꯥꯍꯩꯁꯦ ꯍꯥꯏꯔꯝꯂꯒ ꯃꯦꯀꯤꯔꯥꯁ ꯔꯨꯝꯗꯨꯗꯒꯤ ꯊꯣꯛꯈ꯭ꯔꯦ꯫ ꯑꯇꯣꯞꯄ ꯑꯍꯦꯟꯕ ꯋꯥꯍꯩ ꯍꯥꯏꯅꯤꯡꯕ ꯄꯣꯛꯇꯦ꯫ ꯍꯥꯏꯔꯨꯔꯕꯁꯨ ꯀꯥꯟꯅꯔꯔꯣꯏ ꯈꯪꯕꯅ꯫ ꯁꯤꯟꯊꯣꯏꯕ ꯏꯔꯨꯖꯊꯣꯛꯏ, ꯑꯗꯨꯒ ꯃꯤꯡꯁꯦꯜ ꯃꯃꯥꯡ ꯆꯪꯉꯛꯇꯨꯅ ꯃꯁꯝꯗꯣ ꯍꯥꯏꯐꯦꯠ ꯄꯣꯁ ꯈꯔ ꯁꯦꯝꯃꯤ꯫ ꯑꯗꯨ ꯂꯣꯏꯔꯒ ꯔꯨꯝꯒꯤ ꯀꯕꯔꯠ ꯃꯆꯥ ꯑꯃ ꯂꯩꯕꯗꯨꯒꯤ ꯃꯅꯥꯛꯇ ꯆꯪꯂꯛꯇꯨꯅ ꯍꯥꯡꯗꯣꯛꯂꯒ ꯄꯦꯛ ꯀꯥꯏꯗꯅ ꯂꯩꯔꯤꯕ ꯕꯣꯛꯁꯇꯣ ꯇꯞꯅ ꯂꯧꯊꯣꯛꯏ꯫ ꯕꯣꯛꯁꯇꯨꯒꯤ ꯃꯅꯨꯡꯗ ꯑꯅꯥꯟꯕ ꯕ꯭ꯂꯦꯛ ꯃꯆꯨꯒꯤ ꯐꯣꯔꯃꯦꯜ ꯁꯨꯠ ꯌꯥꯎꯔꯤ꯫ ꯁꯤꯟꯊꯣꯏꯕ ꯗ꯭ꯔꯦꯁꯁꯤꯡꯗꯨ ꯁꯦꯠꯆꯤꯜꯂꯤ꯫ ꯉꯁꯤꯒꯤ ꯅꯨꯃꯤꯠꯁꯤ ꯀꯥ ꯍꯦꯟꯅ ꯃꯁꯥ ꯅꯥꯜꯂꯦ꯫ ꯕ꯭ꯂꯦꯛ ꯃꯆꯨꯒꯤ ꯐꯤ ꯐꯣꯔꯃꯦꯜ ꯁꯨꯠꯇꯨꯒ ꯏꯐꯗ ꯐꯖꯕꯗꯨ ꯑꯣꯏꯈ꯭ꯔꯦ꯫ ꯃꯤꯡꯁꯦꯜ ꯃꯃꯥꯡꯗ ꯑꯃꯨꯛ ꯂꯥꯛꯇꯨꯅ ꯍꯥꯏꯐꯦꯠ ꯌꯦꯡꯖꯩ, ꯑꯗꯨꯒ ꯇꯦꯕꯜ ꯅꯥꯀꯟꯗ ꯂꯩꯔꯤꯕ ꯐꯣꯇꯣꯗꯨꯒꯤ ꯃꯅꯥꯛ ꯆꯪꯂꯛꯇꯨꯅ ꯅꯣꯛꯐꯦꯠ ꯇꯧꯅ ꯍꯥꯏꯔꯛꯏ, "ꯑꯩꯁꯦ ꯐꯖꯕ꯭ꯔꯥ ꯕꯦꯝ? ꯅꯪꯒꯤ ꯅꯅꯥꯛꯇ ꯂꯥꯛꯇꯣꯏꯅꯤ꯫ ꯉꯁꯤꯗꯤꯅꯦ, ꯅꯪꯒ ꯎꯅꯗꯣꯏꯅꯤ꯫ ꯅꯨꯡꯇꯤꯒꯤ ꯎꯅꯩ, ꯑꯗꯨꯕꯨ ꯉꯁꯤꯒꯤ ꯅꯨꯃꯤꯠꯁꯤꯗꯤ ꯀꯥ ꯍꯦꯟꯅ ꯁ꯭ꯄꯦꯁꯦꯜ ꯑꯣꯏꯕ ꯅꯨꯃꯤꯠ ꯑꯣꯏꯔꯦ꯫ ꯑꯗꯨꯅ ꯅꯪꯁꯨ ꯀꯦꯔꯒ ꯑꯩꯕꯨ ꯉꯥꯏꯔꯝꯃꯨꯀꯣ꯫" ꯋꯥꯍꯩꯁꯦ ꯍꯥꯏꯔꯒ ꯅꯣꯛꯐꯦꯠ ꯇꯧꯏ꯫ ꯒꯥꯔꯤ ꯁꯣꯗꯣ ꯄꯥꯏꯗꯨꯅ ꯔꯨꯝꯗꯨꯗꯒꯤ ꯊꯣꯛꯂꯛꯏ꯫ ꯉꯁꯤꯗꯤ ꯃꯥꯏꯊꯣꯡꯗꯁꯨ ꯍꯔꯥꯎ ꯇꯌꯥꯝꯕꯒꯤ ꯃꯃꯤ ꯇꯥꯔꯤ꯫ ꯔꯨꯝꯗꯒꯤ ꯊꯣꯛꯂꯛꯇꯨꯅ ꯐꯝꯗꯨꯅ ꯂꯩꯔꯤꯕ ꯃꯦꯀꯤꯔꯥꯁꯀꯤ ꯃꯅꯥꯛ ꯆꯪꯂꯛꯏ꯫ "ꯑꯩ ꯊꯣꯛꯈꯤꯒꯦ꯫" "ꯍꯣꯏ, ꯍꯣꯏ, ꯐꯖꯅ ꯆꯠꯂꯨ꯫ ꯃꯊꯪꯗꯅ ꯅꯪꯒ ꯑꯃꯨꯛ ꯐꯖꯅ ꯆꯠꯂꯁꯦ꯫" "ꯌꯥꯏꯗ꯫" ꯑꯁꯨꯝꯅ ꯁꯤꯟꯊꯣꯏꯕ ꯒꯥꯔꯤꯗꯨ ꯑꯟꯗ꯭ꯔꯣꯔꯣꯝꯗ ꯊꯧꯗꯨꯅ ꯂꯥꯛꯏ꯫ ꯂꯝꯕꯤꯗ ꯕꯨꯀꯦ ꯌꯣꯟꯕ ꯁ꯭ꯇꯣꯔ ꯑꯃꯗ ꯒꯥꯔꯤꯗꯨ ꯈꯥꯝꯃꯤ, ꯑꯗꯨꯒ ꯔꯦꯗ ꯔꯣꯁ ꯕꯨꯀꯦ ꯑꯃ ꯂꯧꯗꯨꯅ ꯂꯥꯛꯏ꯫ ꯑꯋꯥꯕ ꯋꯥꯈꯜꯁꯤꯡ ꯃꯤꯀꯨꯞꯁꯤꯗ ꯀꯥꯎꯈ꯭ꯔꯦ꯫ ꯅꯨꯡꯉꯥꯏꯕ ꯍꯥꯏꯕ ꯋꯥꯍꯩꯁꯤꯅ ꯃꯍꯨꯠ ꯁꯤꯟꯈ꯭ꯔꯕꯅꯤ꯫ ꯑꯁꯨꯝ ꯂꯥꯛꯄꯅ ꯃꯐꯝꯗꯨ ꯌꯧꯔꯦ꯫ ꯒꯥꯔꯤꯗꯨ ꯆꯤꯡꯈꯣꯡ ꯃꯌꯥꯗ ꯊꯅꯝꯃꯤ, ꯑꯗꯨꯒ ꯇꯞꯂꯤ ꯇꯞꯂꯤ ꯆꯤꯡꯗꯨ ꯀꯥꯕ ꯍꯧꯏ꯫ ꯁꯤꯟꯊꯣꯏꯕ ꯃꯈꯨꯠꯇ ꯄꯥꯏꯔꯤꯕ ꯕꯨꯀꯦꯗꯨꯗ ꯑꯗꯨꯃꯛ ꯌꯦꯡꯗꯨꯅ ꯅꯣꯛꯃꯤ ꯅꯣꯛꯃꯤꯕ ꯃꯥꯏꯊꯣꯡꯗ ꯂꯥꯛꯏ꯫ ꯈꯔ ꯀꯥꯈꯠꯂꯛꯄꯒ ꯃꯤꯑꯣꯏ ꯈꯔ ꯂꯩꯕꯗꯨꯁꯨ ꯎꯏ, ꯑꯗꯨꯕꯨ ꯃꯗꯨꯗ ꯊꯣꯏꯅ ꯌꯦꯡꯁꯤꯜꯂꯨꯗꯦ꯫ ꯑꯗꯨꯃꯛ ꯆꯨꯝꯗ꯭ꯔꯤꯡꯅ ꯄꯟꯊꯨꯡꯐꯝꯗꯨ ꯐꯥꯎ ꯀꯥꯈꯠꯂꯛꯏ꯫ ꯏꯆꯤꯛ ꯆꯤꯛꯄ ꯃꯐꯝꯗꯨ ꯎꯕꯗ ꯋꯥꯈꯜꯗꯨ ꯇꯌꯥꯡ ꯇꯌꯥꯡꯈ꯭ꯔꯕꯣꯏ ꯅꯤꯡꯏ꯫ ꯊꯃꯣꯏꯗꯣ ꯇꯅꯤꯛ ꯇꯅꯤꯛꯄ ꯐꯥꯎꯔꯛꯄꯒꯨꯝꯁꯨ ꯇꯧꯔꯔꯤ꯫ ꯁꯣꯔꯗꯨ ꯑꯁꯥꯡꯕ ꯑꯃ ꯍꯣꯟꯗꯨꯅ ꯃꯐꯝꯗꯨ ꯌꯧꯅꯕ ꯀꯥꯈꯠꯂꯛꯏ꯫ ꯂꯥꯛꯏ꯫ ꯂꯩꯔꯤꯕ ꯁꯤꯃꯤꯇ꯭ꯔꯤꯗꯨꯒꯤ ꯃꯅꯥꯛꯇꯨ ꯇꯝꯅ ꯆꯪꯁꯤꯟꯗꯨꯅ ꯌꯦꯡꯏ꯫ ꯔꯥꯖꯀꯨꯃꯥꯔꯤ Monica, born on 26 November 1995 and expired on 18 December 2014. ꯁꯤꯟꯊꯣꯏꯕ ꯅꯣꯛꯐꯦꯠ ꯇꯧꯅ ꯌꯦꯡꯉꯤ, ꯑꯗꯨꯒ ꯇꯞꯂꯞꯅ, "ꯑꯕꯦꯝ, ꯔꯣꯁꯁꯤ ꯄꯥꯝꯃꯕ ꯌꯦꯡꯉꯨ꯫ ꯅꯪꯒꯤ ꯑꯄꯥꯝꯕꯗꯨꯅꯤ ꯑꯩꯅ ꯈꯜꯂ ꯄꯨꯔꯛꯏꯁꯦ꯫ ꯉꯁꯤꯗꯤ ꯀꯩꯁꯨ ꯂꯩꯔꯛꯇ꯭ꯔꯦ꯫ ꯁꯥꯎꯒꯅꯨꯀꯣ꯫ ꯅꯪꯒꯤ ꯑꯄꯥꯝꯕꯁꯤꯡ ꯊꯨꯡꯍꯟꯗ꯭ꯔꯦ ꯍꯥꯏꯗꯅ꯫ ꯆꯍꯤ ꯌꯥꯝ ꯋꯥꯠꯂꯤꯗ꯫ ꯁꯨꯃꯥꯏꯅ ꯁꯨꯝ ꯂꯩꯗꯣꯏꯅꯤꯅ ꯑꯩꯁꯨ ꯅꯪꯒꯤ ꯑꯄꯥꯝꯕꯁꯤꯡꯗꯣ ꯁꯣꯏꯗꯅ ꯑꯃꯃꯝ ꯂꯩꯔꯒ ꯂꯥꯛꯇꯣꯏꯅꯤ꯫" ꯁꯤꯟꯊꯣꯏꯕ ꯀꯞꯅꯤꯡꯕꯗꯤ ꯐꯥꯎꯔꯕꯅꯤ, ꯑꯗꯨꯕꯨ ꯃꯥ ꯀꯞꯇꯦ꯫ ꯈꯥꯡꯖꯤꯟꯗꯨꯅ ꯂꯩ꯫ ꯃꯆꯤꯟꯗꯁꯨ ꯇꯞꯂꯞ ꯁꯣꯜꯂꯤ꯫ "ꯄꯤ ꯇꯥꯕ ꯌꯥꯗꯦ ꯉꯁꯤꯒꯤ ꯅꯨꯃꯤꯠꯁꯦ꯫ ꯍꯔꯥꯎꯅ ꯂꯩꯒꯗꯧꯕꯅꯤ꯫ ꯄꯤꯔꯥꯡ, ꯅꯪꯅ ꯀꯩꯗꯧꯕꯒꯤꯅꯣ ꯑꯁꯨꯛ ꯂꯝ ꯍꯦꯜꯂꯤꯁꯤꯅ? ꯑꯕꯦꯝꯒ ꯋꯥꯔꯤ ꯉꯥꯛꯇ ꯁꯥꯟꯅꯒꯦ꯫ ꯅꯪ ꯇꯥꯔꯛꯀꯅꯨꯀꯣ꯫" ꯁꯤꯟꯊꯣꯏꯕ ꯃꯈꯨꯠꯇ ꯄꯥꯏꯔꯤꯕ ꯕꯨꯀꯦꯗꯣ ꯁꯦꯃꯤꯇ꯭ꯔꯤꯗꯨꯒꯤ ꯃꯃꯥꯡꯗ ꯊꯝꯃꯤ, ꯑꯗꯨꯒ ꯅꯥꯀꯟ ꯑꯣꯏꯔꯞ ꯐꯝꯊꯩ꯫ ꯑꯗꯨꯒ ꯑꯣꯟꯁꯤꯟꯗꯨꯅ ꯇꯞꯂꯞꯅ, "ꯍꯦꯄꯤ 9th anniversary, ꯑꯕꯦꯝ꯫ ꯑꯩꯁꯦ ꯐꯖꯗ꯭ꯔꯕꯣ? ꯀꯩꯒꯤꯅꯣ ꯅꯪꯅ ꯁꯨꯈꯨꯝ ꯈꯨꯝꯗ꯭ꯔꯤꯁꯤꯕꯣ? ꯑꯕꯦꯝ, ꯇꯝꯆꯥ ꯁꯥꯎꯔꯨꯔꯥ? ꯈꯨꯝꯅꯤꯡꯗ꯭ꯔꯤꯁꯦ ꯀꯩꯒꯤꯅꯣꯕ? ꯅꯣꯡꯇꯁꯨ ꯐꯖꯅ ꯍꯔꯥꯎꯅ ꯀꯧꯔꯛꯎꯗꯅ꯫ ꯇꯥꯗꯕꯁꯨ ꯀꯨꯏꯔꯦ꯫ ꯑꯩꯁꯨ ꯅꯪꯒꯤ ꯅꯇꯨꯡ ꯀꯨꯏꯅ ꯏꯟꯅꯔꯛꯇꯣꯏꯅꯤ꯫ ꯉꯥꯏꯌꯨꯀꯣ, ꯑꯩꯕꯨ ꯉꯥꯏꯔꯝꯃꯨ꯫ ꯅꯣꯛꯅꯤꯡꯕ ꯋꯥꯔꯤ ꯌꯥꯝ ꯂꯩꯗ, ꯅꯪꯗꯤ ꯈꯪꯉꯝꯃꯣꯏꯅꯦ꯫ ꯈꯪꯅꯤꯡꯕ ꯐꯥꯎꯗꯕ꯭ꯔꯥ? ꯅꯣꯡꯃꯇ ꯍꯪꯗ꯭ꯔꯤꯗꯣ꯫ ꯀꯩ ꯋꯥꯔꯤ ꯂꯤꯕꯤꯌꯨꯒꯦ ꯉꯁꯤꯅ? ꯅꯪ ꯁꯥꯎꯒꯅꯨꯀꯣ꯫ ꯅꯍꯥꯟꯈꯩ ꯅꯐꯝꯗ ꯋꯥꯔꯤ ꯑꯃ ꯑꯗꯨꯝ ꯂꯤꯕꯗꯣ, ꯉꯁꯤꯗꯤ ꯑꯩ ꯋꯥꯔꯤꯁꯤꯡꯗꯣ ꯁꯦꯝ ꯁꯥꯗꯨꯅ ꯄꯨꯔꯛꯇ꯭ꯔꯦꯕ꯫ ꯃꯊꯪ ꯂꯥꯛꯄꯗ ꯁꯣꯏꯗꯅ ꯂꯤꯒꯦ꯫ ꯑꯗꯣ ꯀꯩꯅꯣꯝꯁꯨ ꯍꯥꯏꯕꯤꯒꯦ꯫ ꯃꯤꯀꯤꯗꯣ ꯅꯨꯄꯤꯒ ꯀꯣꯏꯔꯕꯅꯤ꯫ ꯑꯩꯅ ꯍꯥꯏꯗꯣꯛꯏ ꯀꯥꯏꯗꯤ ꯍꯥꯏꯒꯅꯨ, ꯁꯥꯎꯔꯛꯀꯅꯤꯕ꯫ ꯅꯨꯡꯇꯤꯒꯤ ꯁꯨꯝ ꯁꯨꯃꯥꯏꯅ ꯑꯗꯨꯝ ꯂꯥꯛꯅꯤꯡꯕꯅꯦ꯫ ꯑꯗꯣ ꯑꯩꯁꯦ ꯊꯕꯛ ꯈꯔ ꯆꯤꯜꯂꯤ꯫ ꯁꯥꯎꯒꯅꯨꯀꯣ, ꯑꯕꯦꯝ꯫ ꯅꯪꯒꯤ ꯑꯄꯥꯝꯕ ꯈꯪꯕꯤꯗꯦ ꯍꯥꯏꯗꯨꯅ ꯅꯪ ꯇꯝꯆꯥꯕꯨ ꯁꯥꯎꯒꯅꯨ꯫ ꯑꯩ ꯈꯪꯉꯦ ꯅꯪꯒꯤ ꯑꯄꯥꯝꯕ ꯈꯨꯗꯤꯡ꯫ ꯑꯗꯨꯕꯨ ꯃꯇꯥꯡꯅ ꯃꯇꯝꯅ ꯌꯥꯗꯕꯒꯤꯅꯦ꯫ ꯅꯪ ꯁꯥꯎꯒꯅꯨ꯫ ꯑꯩꯕꯨ ꯋꯥꯔꯧꯒꯅꯨ꯫ ꯁꯤꯟꯊꯣꯏꯕ ꯍꯟꯗꯛꯃꯨꯛꯇꯤ ꯋꯥ ꯃꯈꯥ ꯇꯥꯕ ꯉꯝꯗ꯭ꯔꯦ꯫ ꯈꯣꯟꯖꯦꯜ ꯊꯣꯛꯇ ꯀꯞꯂꯦ꯫ ꯄꯤꯔꯥꯡ ꯃꯥꯁꯨ ꯃꯅꯤꯡ ꯇꯝꯅ ꯆꯦꯟꯊꯔꯛꯏ꯫ ꯈꯥꯝꯂꯦ, ꯇꯥꯔꯛꯀꯅꯨ ꯍꯥꯏꯅ, ꯑꯗꯨꯕꯨ ꯊꯤꯡꯕ ꯉꯝꯗꯦ꯫ ꯑꯗꯨꯃꯛ ꯇꯥꯔꯛꯏ꯫ ꯁꯤꯟꯊꯣꯏꯕ ꯀꯞꯂꯦ꯫ ꯍꯧꯈ꯭ꯔꯤꯕ ꯊꯧꯗꯣꯛꯁꯤꯡ ꯑꯗꯨ ꯅꯤꯡꯁꯤꯡꯗꯨꯅ ꯃꯥ ꯇꯁꯦꯡꯅ ꯀꯞꯂꯦ꯫ ꯑꯕꯦꯝ, ꯑꯩ ꯅꯪꯕꯨꯗꯤ ꯋꯥꯔꯧꯏ꯫ ꯅꯪꯅ ꯑꯩ ꯑꯁꯨꯛ ꯋꯥꯍꯜꯂꯤꯕꯁꯦ ꯀꯩꯒꯤꯅꯣ? ꯍꯥ? ꯀꯩꯒꯤꯅꯣ? ꯑꯩꯅ ꯋꯥꯕꯁꯦ ꯅꯪ ꯌꯦꯡꯕ ꯅꯨꯡꯉꯥꯏꯕ꯭ꯔꯣ? ꯀꯩꯒꯤꯅꯣ ꯑꯗꯨꯛ ꯊꯃꯣꯏ ꯀꯜꯂꯤꯕ? ꯑꯩꯕꯨ ꯅꯨꯡꯁꯤꯕ ꯐꯥꯎꯗꯕ꯭ꯔꯅꯦ ꯅꯪꯕꯣ? ꯑꯩꯕꯨ ꯅꯨꯡꯁꯤꯗ꯭ꯔꯕꯣ, ꯑꯕꯦꯝ? ꯅꯪ ꯑꯩꯕꯨ ꯅꯨꯡꯁꯤꯗ꯭ꯔꯕꯣ? ꯀꯧꯖꯔꯤꯕꯁꯤꯡ ꯑꯗꯨ ꯑꯔꯦꯝꯕ ꯇꯥꯈ꯭ꯔꯦ꯫ ꯍꯪꯂꯤꯕ ꯋꯥꯍꯪ ꯑꯗꯨꯒꯤ ꯄꯥꯎꯈꯨꯝ ꯀꯅꯥꯅꯁꯨ ꯄꯤꯔꯛꯇꯦ꯫ ꯁꯤꯟꯊꯣꯏꯕ ꯑꯗꯨꯃꯛ ꯀꯞꯇꯨꯅ ꯂꯩ꯫ ꯋꯥꯍꯩ ꯑꯃ ꯍꯥꯏꯅꯕ ꯍꯣꯠꯅꯕꯗ ꯑꯋꯥꯕ ꯑꯃ ꯑꯣꯏꯔꯦ꯫ ꯋꯥꯍꯩꯗꯨ ꯆꯤꯟꯕꯥꯜ ꯊꯣꯛꯅ ꯍꯥꯏꯒꯦ ꯍꯥꯏꯕ ꯋꯥꯍꯩꯁꯦ ꯃꯥ ꯇꯁꯦꯡꯅ ꯉꯝꯗ꯭ꯔꯦ꯫ ꯄꯨꯡ 2ꯃꯨꯛ ꯃꯐꯝꯗꯨꯗ ꯂꯩ ꯇꯨꯃꯤꯟꯅ꯫ ꯆꯤꯟꯕꯥꯜ ꯃꯥꯁꯨ ꯇꯨꯃꯤꯟ ꯂꯩꯈ꯭ꯔꯦ, ꯃꯈꯥ ꯇꯥꯔꯛꯈꯤꯗ꯭ꯔꯦ꯫ ꯑꯁꯨꯝꯅ ꯉꯥꯏꯍꯥꯛ ꯂꯩꯔꯒ ꯁꯤꯟꯊꯣꯏꯕ ꯐꯝꯂꯝꯕꯗꯣ ꯇꯞꯅ ꯍꯧꯒꯠꯂꯛꯏ꯫ "ꯆꯠꯂꯒꯦꯀꯣ, ꯅꯣꯡꯃꯃꯨꯛ ꯐꯖꯅ ꯂꯥꯛꯑꯒꯦ꯫ ꯅꯨꯡꯉꯥꯏꯅ ꯂꯩꯌꯨꯀꯣ ꯕꯦꯝ꯫" ꯋꯥꯍꯩꯁꯤ ꯍꯥꯏꯔꯝꯂꯒ ꯁꯤꯟꯊꯣꯏꯕ ꯃꯈꯥꯗ ꯇꯞꯂꯤ ꯇꯞꯂꯤ ꯀꯨꯝꯊꯔꯛꯏ꯫ ꯒꯥꯔꯤ ꯈꯥꯝꯂꯤꯕ ꯑꯗꯣꯝꯗ ꯆꯪꯂꯛꯇꯨꯅ ꯒꯥꯔꯤꯗꯨ ꯊꯧꯗꯣꯛꯇꯨꯅ ꯊꯣꯛꯂꯛꯏ꯫ ꯃꯐꯝꯗꯨ ꯃꯤ ꯀꯌꯥ ꯇꯥꯗꯦ, ꯃꯅꯨꯡ ꯈꯔ ꯆꯪꯕꯅ꯫ ꯁꯤꯟꯊꯣꯏꯕ ꯑꯗꯨꯃꯛ ꯒꯥꯔꯤꯗꯨ ꯊꯧꯗꯨꯅ ꯂꯥꯛꯄꯅꯤ, ꯑꯗꯨꯕꯨ ꯈꯪꯍꯧꯗ ꯃꯅꯤꯡꯗꯒꯤ ꯁꯥꯐꯨ ꯀꯟꯅ ꯊꯣꯝꯂꯛꯄꯅ ꯁꯤꯟꯊꯣꯏꯕ ꯀꯟꯇ꯭ꯔꯣꯜ ꯉꯝꯍꯧꯗꯗꯨꯅ ꯂꯣꯛ ꯂꯩꯔꯤꯕ ꯑꯗꯣꯝꯗ ꯒꯥꯔꯤꯒ ꯄꯨꯟꯅ ꯇꯥꯁꯤꯜꯂꯤ꯫ ꯃꯅꯤꯡꯗꯒꯤ ꯇꯥꯇꯥ ꯑꯗꯨ ꯁ꯭ꯄꯤꯗ ꯀꯂꯞ ꯅꯦꯠꯇꯨꯅ ꯊꯧꯈ꯭ꯔꯦ꯫ ꯈꯨꯜꯒꯤ ꯑꯍꯜꯁꯤꯡꯗꯣ ꯃꯈꯣꯜꯗꯨ ꯇꯥꯕꯗ ꯀꯩꯅꯣ ꯍꯥꯏꯅ ꯆꯦꯟꯊꯣꯛꯇꯨꯅ ꯌꯦꯡꯅꯩ꯫ ꯆꯤꯡ ꯃꯊꯛꯇ ꯂꯩꯔꯝꯕ ꯑꯍꯜ ꯈꯔꯗꯨ ꯃꯈꯥ ꯇꯝꯅ ꯆꯦꯟꯊꯔꯛꯏ꯫ ꯃꯐꯝꯗꯨ ꯒꯥꯔꯤ ꯁꯤꯠꯄꯒꯤ ꯆꯀꯥ ꯃꯃꯤ ꯇꯥꯔꯤ꯫ ꯂꯩꯃꯥꯏꯗꯁꯨ ꯂꯤꯛꯂꯤ ꯃꯆꯦꯠ ꯃꯆꯦꯠꯅ ꯁꯤꯟ ꯊꯨꯡꯉꯤ꯫ ꯑꯍꯜꯁꯤꯡꯗꯨ ꯃꯍꯩ ꯃꯍꯩ ꯄꯥꯈꯠꯅ ꯂꯣꯛꯔꯣꯝꯗ ꯌꯦꯡꯉꯤ꯫ ꯑꯗꯨꯒ ꯄꯥꯈꯠꯅ ꯑꯍꯜ ꯑꯃꯅ ꯍꯥꯏꯔꯛꯏ, "ꯄꯨꯂꯤꯁ ꯀꯧꯎꯅꯦ, ꯂꯣꯛꯇ ꯇꯥꯈ꯭ꯔꯦ, ꯔꯦꯁꯀ꯭ꯌꯨ ꯇꯤꯝ ꯀꯧꯁꯦ꯫" ꯑꯍꯜ ꯑꯗꯨꯒꯤ ꯋꯥꯗꯨꯗ ꯅꯍꯥ ꯄꯥꯈꯪ ꯑꯃꯅ ꯐꯣꯟ ꯇꯧꯗꯨꯅ ꯀꯧꯈ꯭ꯔꯦ꯫ ꯑꯗꯨꯕꯨ ꯁꯤꯟꯊꯣꯏꯕꯗꯤ ꯃꯪꯂꯥꯟ ꯑꯃꯗ ꯇꯥꯎꯗꯨꯅ ꯂꯩꯔꯤ꯫ ꯃꯃꯤꯠꯇꯁꯨ ꯃꯁꯦꯡ ꯃꯔꯥꯡ ꯎꯔꯤ꯫ ꯅꯨꯄꯤ ꯑꯃꯒꯤ ꯈꯣꯟꯖꯦꯜꯗ ꯇꯞꯂꯞꯅ, "ꯇꯝꯆꯥ꯫" ꯁꯤꯟꯊꯣꯏꯕ ꯈꯨꯝꯕ ꯉꯝꯗ꯭ꯔꯦ, ꯑꯗꯨꯕꯨ ꯅꯣꯛꯐꯦꯠ ꯇꯧꯔꯛꯏ꯫ ꯅꯨꯄꯤꯗꯨ ꯋꯥ ꯃꯈꯥ ꯇꯥꯔꯛꯏ, "ꯄꯨꯟꯅ ꯆꯠꯃꯤꯟꯅꯈ꯭ꯔꯁꯤꯔꯥ? ꯑꯩꯒ? ꯑꯩꯒꯤ ꯅꯥꯛꯇ ꯂꯩꯅꯤꯡꯗ꯭ꯔꯕꯣ? ꯑꯩꯒ ꯄꯨꯟꯅ ꯂꯩꯔꯨꯔꯁꯤꯗꯅ꯫" ꯁꯤꯟꯊꯣꯏꯕ ꯇꯞꯂꯤ ꯇꯞꯂꯤ ꯍꯣꯏ ꯍꯥꯏꯕꯒꯨꯝ ꯃꯉꯛꯇꯨ ꯅꯣꯝꯂꯛꯏ꯫ ꯃꯣꯅꯤꯀꯥ ꯅꯣꯛꯐꯦꯠ ꯇꯧꯅ ꯁꯤꯟꯊꯣꯏꯕꯒꯤ ꯃꯈꯨꯠꯇ ꯇꯞꯅ ꯄꯥꯏꯔꯛꯏ꯫ "ꯂꯥꯛꯑꯣ, ꯆꯠꯈ꯭ꯔꯁꯦ꯫ ꯑꯩꯒꯤ ꯇꯨꯡ ꯁꯨꯝ ꯏꯜꯂꯛꯎꯀꯣ꯫" ꯁꯤꯟꯊꯣꯏꯕ ꯄꯥꯡꯂꯝꯕ ꯃꯤꯠꯇꯨ ꯇꯞꯅ ꯎꯏꯁꯤꯟꯈ꯭ꯔꯦ꯫ ꯃꯁꯦꯡ ꯃꯔꯥꯡ ꯑꯣꯏꯅ ꯎꯔꯝꯕ ꯄꯨꯡꯃꯝ ꯃꯝꯈ꯭ꯔꯦ꯫ ꯃꯦꯀꯤꯔꯥꯁꯨ ꯄꯥꯎ ꯐꯪꯂꯦ꯫ ꯄꯥꯈꯠꯅ ꯃꯅꯤꯇꯣꯝꯕꯗ ꯀꯣꯜ ꯇꯧꯗꯨꯅ ꯄꯥꯎꯗꯨ ꯇꯝꯃꯤ꯫ ꯃꯅꯤꯇꯣꯝꯕꯒ ꯔꯣꯖꯔꯒꯁꯨ ꯊꯣꯛꯂꯤꯕ ꯑꯦꯛꯁꯤꯗꯦꯟ ꯃꯐꯝꯗꯨ ꯇꯝꯅ ꯂꯥꯛꯏ꯫ ꯁꯣꯝꯗ ꯊꯣꯏꯁꯅꯥ ꯒ꯭ꯌꯥꯟ ꯇꯥꯗꯅ ꯕꯦꯗꯇꯨꯗ ꯇꯥꯗꯨꯅ ꯂꯩꯔꯦ꯫ ꯃꯆꯥꯒꯤ ꯃꯇꯧꯗꯣ ꯁꯅꯥꯍꯜ ꯇꯁꯦꯡꯅ ꯌꯦꯡꯕ ꯉꯝꯗ꯭ꯔꯦ꯫ ICUꯗ ꯏꯟꯁꯤꯜꯂꯁꯦ ꯍꯥꯏꯗꯨꯅ ICUꯗ ꯊꯝꯈ꯭ꯔꯦ꯫ ꯁꯣꯝꯗꯅ ꯈꯨꯗꯛꯇ ꯄꯥꯎ ꯍꯦꯛ ꯐꯪꯕꯒ ꯏꯟꯁꯤꯗꯦꯟ ꯃꯐꯝꯗꯨꯗ ꯒꯥꯔꯤ ꯃꯔꯤ ꯃꯔꯤ ꯊꯣꯝꯖꯤꯜꯂꯛꯏ꯫ ꯃꯔꯛꯇꯨꯗ ꯃꯅꯤꯇꯣꯝꯕꯒ ꯔꯣꯖꯔꯒꯁꯨ ꯌꯥꯎꯔꯛꯏ꯫ ꯑꯅꯤꯗꯨꯗꯤ ꯃꯤꯍꯨꯜꯗꯨ ꯀꯣꯛꯇꯣꯟꯗ ꯍꯨꯟꯈ꯭ꯔꯕꯣꯏ ꯅꯤꯡꯏ꯫ ꯃꯁꯥꯁꯤꯡꯗꯨ ꯇꯐꯤꯡ ꯇꯐꯤꯡꯖꯩ꯫ ꯑꯀꯣꯟꯕꯗ ꯐꯪꯂꯦ꯫ ꯑꯅꯤꯗꯨ ꯁꯣꯔ ꯑꯁꯥꯡꯕ ꯑꯃ ꯍꯣꯟꯇꯣꯛꯏ꯫ ꯔꯣꯖꯔ ꯆꯪꯁꯤꯟꯗꯨꯅ ꯆꯦꯛ ꯇꯧꯏ, ꯑꯣꯛꯁꯤꯖꯦꯟ ꯍꯥꯞꯇꯨꯅ ꯍꯣꯁꯄꯤꯇꯥꯜ ꯇꯝꯅ ꯄꯨꯈꯠꯂꯛꯏ꯫ ꯁꯣꯝꯗ ꯃꯦꯀꯤꯔꯁ ꯂꯩꯕ ꯌꯥꯗ꯭ꯔꯦ꯫ ꯒꯥꯔꯤ ꯊꯧꯗꯣꯛꯇꯨꯅ ꯍꯣꯁꯄꯤꯇꯥꯜ ꯇꯝꯅ ꯂꯥꯛꯏ꯫ ꯑꯗꯨꯕꯨ ꯁꯤꯟꯊꯣꯏꯕꯗꯤ ꯃꯪꯂꯥꯟ ꯑꯃꯗ ꯇꯥꯎꯔꯤ, ꯅꯨꯡꯉꯥꯏꯕ ꯑꯋꯥꯕ ꯃꯪꯂꯥꯟ ꯑꯃꯗ꯫ ꯅꯨꯄꯤ ꯑꯃꯒꯤ ꯈꯣꯟꯖꯦꯜꯗ ꯄꯦꯟꯗꯕ, ꯅꯤꯡꯉꯝꯗꯕ ꯃꯌꯥꯝ ꯄꯨꯟꯁꯤꯟꯗꯨꯅ ꯀꯟꯕꯤꯌꯨ ꯍꯥꯏꯅ ꯀꯟꯅ ꯂꯥꯎꯔꯤ ꯆꯤꯡꯊꯛꯇꯨꯗ꯫ "ꯑꯩꯕꯨ, ꯑꯩꯕꯨ ꯑꯝꯇ ꯀꯟꯕꯤꯌꯨꯕ꯫ ꯑꯩ ꯌꯥꯝ ꯋꯥꯔꯦ, ꯇꯥꯝꯆꯥ꯫ ꯇꯥꯝꯆꯥ!" ꯁꯤꯟꯊꯣꯏꯕ ꯅꯣꯛꯐꯦꯠ ꯇꯧꯅ ꯅꯥꯀꯟꯗ ꯐꯝꯂꯤꯕ ꯃꯣꯅꯤꯀꯥꯗ ꯌꯦꯡꯉꯤ꯫ ꯑꯗꯨꯒ, "ꯁꯥꯎꯈꯤꯕꯁꯤꯅ ꯑꯃꯨꯛꯇꯣꯏꯕ ꯀꯔꯤꯕꯨ ꯍꯥꯏꯔꯨꯅꯤ? ꯇꯥꯅꯤꯡꯗꯦ ꯅꯪ, ꯀꯧꯔꯛꯀꯅꯨꯀꯣ꯫ ꯑꯩꯅ ꯀꯔꯤ ꯑꯍꯦꯟꯕ ꯋꯥ ꯉꯥꯡꯈ꯭ꯔꯒꯦ? ꯈꯪꯉꯦ ꯌꯥꯔꯦ꯫" ꯅꯣꯡ ꯃꯔꯤꯛ ꯃꯔꯤꯛ, ꯈꯖꯤꯛ ꯈꯖꯤꯛ ꯈꯤꯛꯂꯛꯄ ꯃꯇꯥꯡꯅꯤ꯫ ꯁꯤꯟꯊꯣꯏꯕ ꯂꯝꯕꯤꯗꯨꯗ ꯑꯉꯥꯎꯕꯒꯨꯝ ꯀꯣꯏꯆꯠ ꯆꯠꯇꯨꯅ ꯊꯤꯔꯤ꯫ ꯂꯥꯛꯂꯤꯕ ꯒꯥꯔꯤ ꯈꯨꯗꯤꯡ ꯈꯥꯝꯗꯨꯅ ꯍꯪꯉꯤ꯫ ꯍꯪꯂꯤꯕꯗꯣ ꯀꯅꯥ ꯑꯃꯠꯇꯅ ꯈꯪꯉꯦ ꯍꯥꯏꯕ ꯍꯥꯏꯔꯛꯇꯦ꯫ ꯀꯣꯟꯅꯊꯪꯗ ꯈꯨꯜꯗꯨꯒꯤ ꯑꯍꯜ ꯅꯨꯄꯥ ꯈꯔ ꯂꯥꯛꯄꯗꯨ ꯎꯕꯗ ꯁꯤꯟꯊꯣꯏꯕ ꯆꯪꯁꯤꯟꯗꯨꯅ, "ꯄꯥꯕꯨꯡ, ꯀꯩꯅꯣꯝꯇ꯫" "ꯀꯔꯤ?" "ꯅꯨꯄꯤ ꯑꯃ ꯎꯕꯤꯕ꯭ꯔꯣ? ꯂꯩꯁꯥꯕꯤ ꯆꯍꯤ 20 ꯁ꯭ꯋꯥꯏꯃꯨꯛ ꯁꯨꯔꯤ꯫ ꯎꯕꯤꯕ꯭ꯔꯥ?" ꯑꯍꯜ ꯅꯨꯄꯥꯗꯨ ꯉꯛꯂꯞꯅ, "ꯎꯗꯦꯅꯦ ꯏꯕꯨꯡꯉꯣ꯫ ꯁ꯭ꯋꯥꯏꯗ ꯂꯩ ꯍꯥꯏꯅ ꯍꯥꯏꯔꯛꯈꯤꯕꯅꯤ꯫ ꯈꯖꯤꯛ ꯈꯖꯤꯛ ꯊꯦꯡꯈ꯭ꯔꯦ꯫" ꯋꯥꯗꯣ ꯍꯥꯏꯅ ꯍꯥꯏꯅ ꯀꯞꯂꯛꯏ꯫ ꯑꯍꯜ ꯅꯨꯄꯥꯗꯣ ꯃꯇꯧꯗꯨꯗ ꯇꯤꯉꯛ ꯇꯤꯉꯛ ꯌꯦꯡꯗꯨꯅ, "ꯏꯆꯦ, ꯏꯄꯥꯗꯤ ꯈꯪꯗꯦꯅꯦ꯫ ꯑꯩꯗꯤ ꯉꯁꯥꯏꯗꯒꯤ ꯂꯧꯕꯨꯛꯔꯣꯝꯗ ꯂꯩꯔꯨꯏꯅꯦ꯫" "ꯎꯗꯕ꯭ꯔꯣ ꯄꯥꯕꯨꯡ? ꯋꯥꯏꯠ ꯃꯆꯨꯒꯤ ꯐꯨꯔꯤꯠ ꯂꯤꯠꯈꯤꯕꯅꯦ, ꯑꯗꯨꯒ ꯕ꯭ꯂꯨ ꯃꯆꯨꯒꯤ ꯐꯅꯦꯛ ꯑꯃꯁꯨ ꯁꯦꯠꯈꯤꯕꯅꯦ꯫ ꯃꯁꯝꯗꯨ ꯀꯥ ꯍꯦꯟꯅ ꯁꯥꯡꯗꯕꯅꯦ, ꯈꯖꯤꯛꯇꯪ ꯂꯤꯡꯖꯨꯝꯗꯒꯤ ꯈꯔ ꯍꯦꯟꯇꯛꯅ ꯂꯩꯕꯅꯦ꯫ ꯁ꯭ꯋꯥꯏꯗ ꯂꯩꯅꯤ ꯍꯥꯏꯔꯝꯕꯅꯦ꯫" ꯑꯍꯜ ꯅꯨꯄꯥ ꯑꯗꯣ ꯁꯤꯟꯊꯣꯏꯕꯅ ꯉꯥꯡꯂꯤꯕ ꯋꯥꯗꯣ ꯃꯥ ꯇꯁꯦꯡꯅ ꯒ꯭ꯌꯥꯟ ꯇꯥꯗ꯭ꯔꯦ꯫ ꯒ꯭ꯌꯥꯟ ꯇꯥꯗ꯭ꯔꯗꯨꯅ ꯍꯥꯏꯐꯦꯠ ꯌꯦꯡꯉꯦ꯫ "ꯏꯕꯨꯡꯉꯣ, ꯏꯄꯥ ꯍꯣꯏꯗꯤ ꯈꯪꯗꯦꯅꯦ, ꯂꯧꯕꯨꯛꯔꯣꯝꯗꯁꯨ ꯎꯗꯦ, ꯎꯔꯗꯤ ꯁꯣꯏꯗꯅ ꯍꯥꯏꯒꯗꯧꯕꯅꯤ꯫" ꯁꯤꯟꯊꯣꯏꯕ ꯎꯄꯥꯏ ꯂꯩꯇꯦ꯫ ꯂꯩꯃꯥꯏꯗꯨꯗ ꯈꯨꯔꯨ ꯀꯨꯟꯊꯔꯛꯏ, ꯑꯗꯨꯒ ꯄꯦꯟꯗꯕ, ꯅꯤꯡꯉꯝꯗꯕꯅ ꯄꯤꯛ ꯊꯜꯂꯦ ꯃꯁꯥꯗꯣ꯫ ꯃꯈꯨꯠꯇꯨ ꯇꯥꯁꯤꯟꯗꯨꯅ ꯂꯩꯃꯥꯏꯗꯨꯗ ꯃꯇꯣꯝꯇ ꯀꯤꯟꯅ ꯍꯟꯖꯤꯟ ꯍꯟꯖꯤꯟ ꯊꯤꯟꯖꯩ꯫ ꯃꯗꯨ ꯎꯕꯗ ꯑꯍꯜ ꯅꯨꯄꯥꯗꯨ ꯆꯠꯈ꯭ꯔꯦ, ꯃꯇꯦꯡ ꯄꯥꯡꯅꯤꯡꯂꯁꯨ ꯎꯄꯥꯏ ꯂꯩꯇꯕꯅ꯫ ꯁꯤꯟꯊꯣꯏꯕ ꯐꯪꯗꯦ ꯍꯥꯏꯗꯨꯅ ꯃꯌꯨꯝꯗ ꯍꯟꯕ ꯀꯧꯕ ꯂꯩꯇꯦ꯫ ꯑꯗꯨꯃꯛ ꯃꯐꯝꯗꯨꯗ ꯊꯤꯗꯨꯅ ꯂꯩ꯫ ꯀꯣꯟꯅꯊꯪꯗ ꯈꯔ ꯃꯝꯁꯤꯜꯂꯛꯂꯕ ꯃꯇꯝꯗ ꯁꯤꯟꯊꯣꯏꯕ ꯆꯤꯡꯊꯛꯇ ꯑꯃꯨꯛꯀ ꯀꯥꯔꯨꯒꯦ ꯈꯟꯗꯨꯅ ꯀꯥꯈꯠꯂꯛꯄꯅꯤ, ꯀꯧ ꯀꯧꯗꯨꯅ꯫ "ꯑꯕꯦꯝꯕꯨ!" ꯍꯟꯖꯤꯟ ꯍꯟꯖꯤꯟ ꯀꯧꯔꯤ ꯁꯤꯟꯊꯣꯏꯕ꯫ ꯃꯣꯅꯤꯀꯥ ꯀꯥꯕꯛ ꯀꯥꯕꯛ ꯇꯥꯔꯦ ꯈꯣꯟꯖꯦꯜꯗꯣ꯫ ꯎꯏꯁꯤꯜꯂꯝꯕ ꯃꯤꯠꯇꯨ ꯇꯞꯅ ꯄꯥꯡꯊꯣꯔꯛꯏ, ꯑꯗꯨꯕꯨ ꯃꯥ ꯃꯁꯥꯗꯣ ꯂꯦꯡꯕ ꯑꯣꯠꯄ ꯉꯝꯗ꯭ꯔꯦ꯫ ꯌꯥꯝ ꯋꯥꯅ ꯇꯞꯂꯛꯄ ꯈꯣꯟꯖꯦꯜꯗ, "ꯇꯣꯝꯆꯥ, ꯑꯩ ꯁꯤꯗ ꯂꯩꯌꯦ꯫ ꯑꯩꯒꯤ ꯅꯥꯛꯇ ꯂꯥꯛꯑꯣ꯫" ꯉꯥꯡꯂꯤꯕꯗꯨ ꯃꯁꯥ ꯐꯥꯎ ꯇꯥꯗꯦ꯫ ꯁꯤꯟꯊꯣꯏꯕꯅ ꯀꯔꯝꯅꯗꯤ ꯇꯥꯒꯅꯤ? ꯁꯣꯟꯊꯥꯡꯅꯅ ꯍꯥꯏꯕ ꯋꯥꯉꯥꯡꯅꯤ꯫ ꯁꯤꯟꯊꯣꯏꯕ ꯀꯧꯕ ꯂꯦꯞꯇꯦ, ꯃꯐꯝ ꯈꯨꯗꯤꯡ ꯆꯪ ꯆꯪꯗꯨꯅ ꯊꯤꯔꯦ꯫ ꯃꯣꯅꯤꯀꯥꯗꯣ ꯍꯧꯒꯠꯇꯨꯅ ꯆꯠꯄ ꯉꯝꯗ꯭ꯔꯦ꯫ ꯇꯞꯂꯤ ꯇꯞꯂꯤ ꯎꯄ꯭ꯔꯥꯡꯅꯅ ꯁꯤꯠꯂ ꯁꯤꯠꯂꯒ ꯆꯤꯡꯆꯦꯞ ꯑꯣꯏꯔꯞ ꯂꯩꯔꯤꯕ ꯑꯗꯣꯝꯗ ꯀꯥꯈꯠꯂꯛꯏ꯫ ꯍꯧꯒꯠꯅꯕ ꯀꯟꯅ ꯍꯣꯠꯅꯖꯩ, ꯑꯗꯨꯕꯨ ꯉꯝꯗꯦ꯫ ꯃꯣꯅꯤꯀꯥ ꯍꯟꯗꯛꯃꯨꯛꯇꯤ ꯇꯞꯅ ꯍꯧꯒꯠꯂꯛꯇꯨꯅ ꯂꯩꯔꯤꯕ ꯎꯁꯤꯡꯗꯨꯅ ꯉꯥꯛꯂꯧ ꯑꯣꯏꯗꯨꯅ ꯁꯧ ꯁꯧꯗꯨꯅ ꯂꯥꯛꯏ ꯇꯥꯔꯤꯕ ꯈꯣꯟꯖꯦꯜ ꯑꯗꯣꯝꯗ꯫ ꯈꯣꯟꯖꯦꯜꯗꯨ ꯈꯖꯤꯛ ꯈꯖꯤꯛ ꯅꯛꯁꯤꯜꯂꯛꯏ꯫ ꯃꯣꯅꯤꯀꯥ ꯃꯣꯃꯣꯟ ꯅꯣꯛꯆꯩ꯫ ꯁꯤꯟꯊꯣꯏꯕ ꯂꯥꯞꯇꯛꯅ ꯅꯨꯄꯤ ꯑꯃ ꯂꯩꯔꯤꯕꯗꯨ ꯎꯕꯗ ꯈꯪꯍꯧꯗꯦ, ꯊꯥꯡꯂꯝꯕ ꯈꯣꯡꯊꯥꯡꯗꯣ ꯀꯟꯈꯠꯂꯛꯏ꯫ ꯈꯖꯤꯛ ꯈꯖꯤꯛ ꯅꯛꯁꯤꯟꯕꯅ ꯎꯕ ꯉꯝꯂꯦ꯫ ꯃꯍꯥꯛꯇꯣ ꯑꯇꯩ ꯀꯅꯥꯁꯨ ꯅꯠꯇꯦ, ꯃꯍꯥꯛꯀꯤ ꯑꯕꯦꯝꯅꯤ ꯍꯥꯏꯕ꯫ ꯁꯤꯟꯊꯣꯏꯕ ꯃꯗꯨ ꯎꯕꯗ ꯇꯍꯥ ꯇꯍꯥ ꯃꯣꯅꯤꯀꯥꯒꯤ ꯃꯅꯥꯛꯇ ꯆꯦꯟꯁꯤꯜꯂꯛꯏ꯫ ꯃꯣꯅꯤꯀꯥꯁꯨ ꯁꯤꯟꯊꯣꯏꯕꯒꯤ ꯃꯅꯥꯛꯇꯕꯨ ꯌꯧꯔꯗꯤ ꯍꯥꯏꯗꯨꯅ ꯁꯣꯜꯂꯤ ꯁꯣꯜꯂꯤ ꯂꯥꯛꯏꯕꯅꯤ꯫ ꯇꯥꯟꯖꯥꯗꯨꯗ ꯃꯅꯤꯡꯗꯒꯤ ꯃꯣꯅꯤꯀꯥ ꯇꯝꯅ ꯅꯨꯄꯥ ꯑꯃꯅ ꯑꯦꯝ ꯇꯧꯗꯨꯅ ꯃꯈꯨꯠꯇ ꯄꯥꯏꯔꯤꯕ ꯅꯣꯡꯃꯩ ꯑꯗꯨꯅ ꯀꯥꯞꯂꯛꯏ꯫ ꯃꯣꯅꯤꯀꯥꯗꯤ ꯃꯗꯨ ꯎꯗꯦ꯫ ꯌꯧꯕꯨ ꯌꯧꯔꯕꯗꯤ ꯈꯟꯗꯨꯅ ꯇꯞꯂꯤ ꯇꯞꯂꯤ ꯂꯥꯛꯏ꯫ ꯑꯗꯨꯕꯨ ꯏꯈꯪ ꯈꯪꯍꯧꯗꯦ ꯅꯣꯡꯃꯩ ꯃꯈꯣꯜ ꯑꯃ ꯇꯥꯈꯤꯕꯗꯣ꯫ ꯁꯤꯟꯊꯣꯏꯕ ꯃꯈꯣꯜꯗꯨꯗ ꯆꯞ ꯂꯦꯞꯄꯤ꯫ ꯃꯣꯅꯤꯀꯥ ꯊꯥꯡꯂꯝꯕ ꯈꯣꯡꯊꯥꯡ ꯆꯞ ꯂꯦꯞꯈ꯭ꯔꯦ꯫ ꯇꯞꯅ ꯂꯩꯃꯥꯏꯗ ꯍꯥꯏꯊꯈ꯭ꯔꯦ꯫ ꯁꯤꯟꯊꯣꯏꯕ ꯃꯗꯨ ꯎꯕꯗ ꯈꯣꯟꯖꯦꯜ ꯀꯜꯂꯞꯅ ꯃꯣꯅꯤꯀꯥꯕꯨ ꯀꯧꯔꯒ ꯂꯥꯎꯔꯛꯏ꯫ ꯁꯤꯟꯊꯣꯏꯕ ꯃꯣꯅꯤꯀꯥꯒꯤ ꯃꯅꯥꯛꯇ ꯇꯐꯤꯡ ꯇꯐꯤꯡ ꯆꯦꯟꯁꯤꯜꯂꯛꯏ꯫ ꯅꯣꯡꯃꯩ ꯑꯗꯨ ꯀꯗꯣꯝꯗ ꯄꯥꯜꯂꯦ ꯍꯥꯏꯕ ꯌꯦꯡꯕꯅꯤ꯫ ꯄꯥꯝꯕꯣꯝ ꯑꯗꯨꯋꯥꯏꯗ ꯄꯥꯜꯂꯝꯃꯤ꯫ ꯁꯤꯟꯊꯣꯏꯕ ꯃꯣꯅꯤꯀꯥꯒꯤ ꯄꯥꯝꯕꯣꯝꯗꯨ ꯆꯦꯠꯅ ꯄꯥꯏꯁꯤꯜꯂꯤ, ꯏꯗꯨ ꯀꯥ ꯍꯦꯟꯅ ꯊꯣꯛꯇꯅꯕ ꯍꯥꯏꯗꯨꯅ꯫ ꯃꯣꯅꯤꯀꯥ ꯅꯣꯛꯐꯦꯠ ꯇꯧꯅ ꯁꯤꯟꯊꯣꯏꯕꯗ ꯌꯦꯡꯂꯛꯏ꯫ "ꯇꯝꯆꯥ, ꯀꯩꯅꯣ? ꯀꯩꯅꯣ ꯅꯪ ꯇꯧꯔꯤꯁꯦ? ꯍꯥ? ꯅꯃꯤꯠꯇꯣ ꯎꯏꯁꯤꯟꯈꯤꯅꯨ꯫ ꯇꯨꯝꯕ ꯌꯥꯔꯣꯏ꯫ ꯇꯨꯝꯕ ꯌꯥꯔꯣꯏ꯫ ꯍꯧꯖꯤꯛ ꯇꯨꯝꯕꯩ ꯃꯇꯝ ꯅꯠꯇꯦ꯫ ꯑꯕꯦꯝ, ꯅꯪ ꯑꯩꯅ ꯍꯥꯏꯕ ꯋꯥꯁꯤ ꯇꯥꯔꯔꯣꯏꯗ꯭ꯔꯥ? ꯑꯅꯝ ꯀꯟꯕꯤ ꯑꯣꯏꯗꯨꯅ ꯁꯨꯝ ꯂꯩꯔꯒꯦ ꯍꯥꯏꯕ꯭ꯔꯣ? ꯇꯝꯆꯥ, ꯑꯩ ꯇꯨꯝꯃꯣꯏ꯫ ꯅꯪꯒ ꯅꯪꯒ ꯁꯨꯝ ꯂꯩꯗꯣꯏꯅꯤ꯫ ꯃꯅꯝ ꯀꯟꯕꯤꯁꯨ ꯑꯣꯏꯔꯣ, ꯑꯩ ꯑꯣꯏꯔꯣꯏꯌꯦ꯫ ꯁꯤ ꯃꯇꯧꯁꯦ ꯎꯅꯕꯔꯣ ꯅꯪꯅ ꯑꯩꯕꯨ ꯃꯐꯝꯁꯤꯗ ꯀꯧꯔꯤꯁꯦ? ꯍꯥ ꯕꯦꯝ, ꯐꯥꯒꯤ ꯃꯇꯥꯡ ꯆꯥꯗꯦ꯫ ꯑꯩꯕꯨ ꯋꯥꯍꯜꯂꯅꯨ, ꯀꯩꯗꯧꯒꯦ? ꯇꯝꯆꯥ, ꯑꯩ ꯌꯥꯝ ꯋꯥꯔꯦ, ꯇꯝꯆꯥ꯫ ꯃꯣꯅꯤꯀꯥ ꯃꯃꯤꯠꯇꯨ ꯇꯞꯅ ꯎꯏꯁꯤꯟꯒꯦ ꯇꯧꯏ꯫ ꯃꯗꯨ ꯎꯕꯗ ꯁꯤꯟꯊꯣꯏꯕ ꯄꯥꯈꯠꯅ ꯃꯣꯅꯤꯀꯥꯒꯤ ꯃꯃꯥꯏꯗꯣ ꯇꯥꯞ ꯇꯥꯞ ꯄꯥꯏ, ꯑꯗꯨꯒ ꯎꯏꯁꯤꯟꯕ ꯌꯥꯔꯣꯏ ꯍꯥꯏꯕꯒꯤ ꯃꯇꯥꯒꯨꯝ ꯃꯃꯥꯏꯗꯨꯗ ꯈꯖꯤꯛ ꯈꯖꯤꯛ ꯊꯥꯏ, ꯑꯗꯨꯒ ꯃꯆꯤꯟꯗꯁꯨ ꯁꯣꯜꯂꯤ꯫ ꯑꯕꯦꯝ, ꯑꯕꯦꯝ, ꯇꯝꯆꯥ ꯁꯤꯗ ꯂꯩꯌꯦ꯫ ꯑꯩ ꯁꯤꯗ ꯂꯩꯌꯦ꯫ ꯁꯦ, ꯃꯤꯠꯇꯣ ꯄꯥꯡꯉꯨ, ꯃꯤꯠꯇꯣ ꯄꯥꯡꯉꯨ, ꯃꯤꯠꯇꯣ ꯄꯥꯡꯉꯨ꯫ ꯀꯩꯗꯧꯒꯦ ꯃꯔꯝ ꯃꯣꯛꯄꯤ? ꯑꯅꯝ ꯀꯟꯗꯕꯤ ꯑꯣꯜꯂꯔꯣꯏꯅ ꯍꯥꯏꯈꯤꯗꯥꯏꯅꯦ ꯅꯪꯕꯨ? ꯁꯦ, ꯃꯤꯠꯇꯣ ꯑꯝꯇ ꯄꯥꯡꯉꯨꯁꯦ꯫ ꯃꯣꯅꯤꯀꯥ ꯇꯞꯅ ꯃꯃꯤꯠꯇꯨ ꯎꯏꯁꯤꯟꯈ꯭ꯔꯦ, ꯀꯧꯔꯁꯨ ꯇꯥꯈꯤꯗ꯭ꯔꯦ꯫ ꯃꯣꯅꯤꯀꯥꯕꯨ ꯆꯦꯆꯦꯠ ꯃꯊꯥꯗ ꯀꯣꯟꯁꯤꯜꯂꯦ꯫ ꯑꯗꯨꯒ ꯀꯞꯇꯨꯅ, "ꯀꯩꯅꯣ? ꯍꯥ? ꯀꯩꯅꯣꯕ ꯅꯪꯅ ꯇꯧꯔꯤꯁꯦ? ꯅꯪꯕꯨ ꯑꯩꯒ ꯄꯨꯟꯁꯤ ꯂꯝꯕꯤ ꯆꯠꯃꯤꯟꯅꯅꯤ ꯍꯥꯏꯈꯤꯗꯥꯏꯅꯦ? ꯁꯦ, ꯍꯧꯒꯠꯂꯣ꯫ ꯇꯨꯝꯕ ꯌꯥꯈꯤꯔꯣꯏ꯫ ꯁꯤꯕꯨ ꯇꯨꯝꯐꯝꯂꯣ? ꯁꯦ, ꯍꯧꯒꯠꯂꯣ꯫ ꯃꯤꯠꯇꯣ ꯄꯥꯡꯉꯨ, ꯀꯩꯗꯧꯕꯒꯦ? ꯑꯩꯕꯨ ꯋꯥꯍꯜꯂꯅꯣꯕ꯫ ꯇꯝꯆꯥ ꯌꯥꯝ ꯋꯥꯔꯦ꯫ ꯑꯕꯦꯝ, ꯁꯦ, ꯍꯧꯒꯠꯂꯨꯁꯦ꯫ ꯍꯧꯒꯠꯂꯣ꯫" ꯋꯥꯍꯩꯁꯦ ꯍꯥꯏꯗꯨꯅ ꯁꯤꯟꯊꯣꯏꯕ ꯈꯣꯟꯖꯦꯜ ꯊꯣꯛꯅ ꯀꯞꯂꯛꯏ꯫ ꯈꯥꯝꯕ ꯌꯥꯗ꯭ꯔꯦ ꯉꯁꯤꯗꯤ꯫ ꯈꯥꯝꯂꯁꯨ ꯇꯣꯛꯂꯔꯣꯏ꯫ ꯃꯇꯧꯗꯨ ꯑꯋꯥꯠ ꯆꯩꯅꯥ ꯑꯃ ꯈꯨꯗꯣꯜ ꯇꯝꯂꯝꯂꯦ꯫ ꯅꯨꯡꯁꯤ ꯈꯨꯗꯣꯜ ꯇꯝꯂꯝꯒꯦ ꯍꯥꯏꯅ ꯈꯟꯗꯕ꯭ꯔꯥ ꯅꯨꯡꯁꯤꯕ ꯃꯍꯥꯛꯀꯤꯗꯃꯛ? ꯄꯨꯟꯁꯤ ꯃꯥꯁꯨ ꯂꯣꯝꯈ꯭ꯔꯦ, ꯊꯃꯣꯏ ꯃꯥꯗꯤ ꯀꯞꯍꯧꯔꯤ꯫ ꯑꯗꯨꯕꯨ ꯇꯥꯕꯤꯅꯕ ꯂꯩꯈꯤꯗ꯭ꯔꯦ꯫ ꯀꯅꯥꯅ ꯇꯥꯕꯤꯅꯤ ꯃꯍꯥꯛꯀꯤ ꯇꯦꯡꯊꯥꯈꯣꯜ? ꯑꯉꯥꯎꯕ ꯃꯥꯂꯪꯅ ꯍꯨꯝꯕꯗ ꯃꯍꯥꯛꯁꯨ ꯃꯥꯂꯪꯕꯒꯤ ꯁꯛꯂꯣꯟ ꯂꯧꯗꯨꯅ ꯆꯠꯈ꯭ꯔꯦ꯫ ꯑꯋꯥꯕ ꯅꯨꯡꯉꯥꯏꯕ ꯃꯌꯥꯝꯁꯤꯕꯨ ꯇꯨꯡꯑꯣꯏꯅꯔꯝꯂꯦ꯫ ꯃꯍꯥꯛꯀꯤ ꯄꯨꯟꯁꯤꯒꯤ ꯂꯤꯂꯥ ꯃꯤꯀꯨꯞꯁꯤꯗ ꯂꯣꯏꯁꯤꯟꯈ꯭ꯔꯦ꯫